ꯋꯥꯔꯤ ꯅꯨꯡꯉꯥꯏꯅꯕ ꯏꯄꯥ ꯏꯄꯨꯒꯤ ꯄꯦꯛ ꯑꯃ ꯍꯥꯟꯅ ꯇꯧꯒꯦꯀꯣ ꯕꯣ 감사합니다. 마기 아 음. ꯑꯍꯥꯟꯕ ꯃꯛꯇꯗ ꯚꯤꯗꯤꯑꯣ ꯑꯁꯤꯕꯨ ꯌꯦꯡꯕꯤꯔꯤꯕꯁꯤꯡꯕꯨ ꯃꯩꯀꯥꯞꯄꯤ ꯈꯨꯃꯟꯅ ꯏꯀꯣꯛꯅꯣꯅ ꯈꯨꯔꯨꯝꯖꯔꯤ ꯃꯇꯝ ꯀꯨꯏꯔꯕꯒꯤ ꯇꯨꯡꯗ ꯑꯩꯒ ꯃꯌꯥꯝꯒ ꯊꯦꯡꯅꯔꯦ ꯀꯣ ꯋꯥꯔꯤ ꯅꯨꯡꯉꯥꯏꯅꯕ ꯏꯄꯥ ꯏꯄꯨꯒꯤ ꯄꯦꯛ ꯑꯃ ꯍꯥꯟꯅ ꯇꯧꯒꯦꯀꯣ ngасꯤꯒꯤ ꯐꯨꯗ ꯃꯌꯥꯝꯁꯦ ꯐꯨꯗ ꯗꯦꯂꯤꯚꯔꯤ ꯇꯧꯕꯤꯔꯝꯕ ꯗꯣꯂꯤ ꯃꯣꯃꯣꯁ ꯐꯨꯗ ꯗꯦꯂꯤꯚꯔꯤꯕꯨ ꯃꯩꯀꯥꯞꯄꯤ ꯈꯨꯃꯟꯅ ꯉꯝꯈꯩ ꯂꯩꯇꯅ ꯊꯥꯒꯠꯄ ꯐꯣꯡꯗꯣꯛꯆꯔꯤ ꯑꯃꯁꯨꯡ ꯗꯣꯂꯤ ꯃꯣꯃꯣꯁ ꯐꯨꯗ ꯗꯦꯂꯤꯚꯔꯤ ꯁꯥꯔꯚꯤꯁꯇ ꯃꯌꯥꯝꯅ ꯑꯣꯔꯗꯔ ꯇꯧꯕꯤꯗꯨꯅ ꯑꯍꯥꯎ ꯑꯍꯥꯎꯕ ꯆꯤꯟꯖꯥꯛ ꯃꯌꯥꯝ ꯑꯁꯤ ꯆꯥꯎꯕꯤꯌꯨ ꯍꯛꯆꯥꯡ ꯐꯅ ꯂꯩꯕꯤꯌꯨ ꯀꯣ ꯑꯣꯃꯤꯀ꯭ꯔꯣꯟꯗꯒꯤ ꯉꯥꯛꯊꯣꯛꯄꯤꯌꯨ ꯉꯁꯤ ꯂꯩꯔꯤꯕ ꯑꯥꯏꯇꯦꯝꯁꯤꯡ ꯑꯁꯤ ꯑꯩ ꯇꯥꯛꯆꯔꯛꯀꯦ ꯗꯣꯂꯤ ꯃꯣꯃꯣꯁ ꯐꯨꯗ ꯗꯦꯂꯤꯚꯔꯤ ꯁꯥꯔꯚꯤꯁꯇ ꯃꯌꯥꯝꯅ ꯑꯣꯔꯗꯔ ꯇꯧꯕꯤꯕ ꯃꯇꯝꯗ ꯉꯁꯤꯗꯒꯤ ꯅꯠꯇꯦ ꯍꯌꯦꯡꯗꯒꯤ ꯅꯨꯃꯤꯠ 15ꯅꯤ ꯐꯥꯎꯕꯒꯤ ꯃꯅꯨꯡꯗ ꯑꯣꯔꯗꯔ ꯇꯧꯕꯤꯔꯒꯗꯤ ꯗꯦꯂꯤꯚꯔꯤ ꯆꯥꯔꯖꯦꯁ ꯐ꯭ꯔꯤ ꯑꯣꯏꯒꯅꯤ ꯌꯥꯝ ꯉꯥꯡꯉꯤꯁꯤ ꯀꯃꯥꯏꯅ ꯇꯧꯔꯤꯖꯥꯠꯅꯣ ꯀꯣ ꯀꯅꯥꯒꯨꯝꯕꯅ ꯐꯨꯗ ꯑꯥꯏꯇꯦꯝ ꯑꯃ ꯑꯣꯔꯗꯔ ꯇꯧꯔꯦꯕꯀꯣ ꯑꯗꯨꯒꯤ ꯐꯨꯗ ꯑꯥꯏꯇꯦꯝꯗꯨ ꯀꯗꯥꯏ ꯌꯧꯔꯛꯑꯒꯦ ꯍꯥꯏꯗꯅ ꯇ꯭ꯔꯦꯀꯤꯡ ꯇꯧꯕꯒꯤ ꯑꯌꯥꯕꯁꯨ ꯄꯤꯖꯔꯤ ꯐꯨꯗ ꯑꯥꯏꯇꯦꯝꯒꯤꯗꯤ ꯍꯥꯏꯗꯅ ꯀꯥꯟꯗꯤ ꯑꯄꯥꯝꯕ ꯂꯣꯏ ꯐꯪꯒꯅꯤ ꯀꯔꯤꯒꯤꯅꯣ ꯍꯥꯏꯕ ꯃꯇꯝꯗ 50+ ꯔꯦꯁꯇꯨꯔꯦꯟट ꯍꯦꯟꯅ ꯌꯥꯎꯔꯤ ꯗꯣꯂꯤ ꯃꯣꯃꯣꯁ ꯐꯨꯗ ꯗꯦꯂꯤꯚꯔꯤ ꯁꯥꯔꯚꯤꯁꯦꯁ ꯑꯁꯤ ꯌꯥꯝꯅ ꯀ꯭ꯋꯤꯛ ꯑꯦꯟड ꯐꯥꯁꯠ ꯗꯦꯂꯤꯚꯔꯤ ꯁꯥꯔꯚꯤꯁꯦꯁ ꯑꯃꯈꯛꯅꯤ ꯁꯨꯃꯥꯏꯅ ꯆꯒꯠ ꯉꯥꯡ ꯂꯩꯕꯁꯦ ꯌꯥꯝ ꯈꯣꯏꯗꯧ ꯌꯥꯝ ꯁꯥꯎꯅꯤꯡꯉꯦ ꯆꯥꯅꯤꯡꯉꯦꯕ ꯃꯌꯥꯝꯅ ꯐꯨꯗ ꯗꯦꯂꯤꯚꯔꯤ ꯁꯥꯔꯚꯤꯁꯦꯁ ꯑꯁꯤꯗ ꯑꯣꯔꯗꯔ ꯇꯧꯕꯤꯅꯕ ꯑꯃꯁꯨꯡ ꯍꯦꯟꯅ ꯑꯀꯨꯞꯄ ꯃꯔꯣꯜ ꯈꯪꯅꯕꯒꯤꯗꯃꯛꯇ ꯃꯈꯥꯗ ꯂꯤꯡ ꯍꯥꯞꯆꯔꯝꯒꯦ ꯃꯌꯥꯝ ꯑꯣꯔꯗꯔ ꯇꯧꯕꯤꯌꯣ ꯆꯥꯕꯤꯌꯣ ꯑꯩ ꯉꯝꯗ꯭ꯔꯦ ꯊꯦꯡꯛ ꯌꯨ ꯚꯦꯔꯤ ꯃꯆ ꯍꯧꯔꯒꯦ ꯍꯦꯛꯇ ꯑꯩꯅ ꯍꯧꯖꯤꯛ ꯆꯥꯗꯣꯏꯁꯤꯅ ꯗꯣꯂꯤ ꯃꯣꯃꯣꯁ ꯐꯨꯗ ꯗꯦꯂꯤꯚꯔꯤ ꯗꯣꯂꯤ ꯃꯣꯃꯣꯁ ꯀꯣ ꯗꯣꯂꯤ ꯃꯣꯃꯣꯁꯁꯦ ꯃꯥꯁꯦ ꯀꯩꯅꯣ ꯑꯣꯏꯅꯁꯨ ꯂꯩ ꯔꯦꯁꯇꯨꯔꯦꯟ ꯑꯣꯏꯅꯁꯨ ꯂꯩ ꯑꯗꯨꯒ ꯃꯥꯁꯦ ꯑꯩꯈꯣꯏ ꯐꯨꯗ ꯗꯦꯂꯤꯚꯔꯤ ꯁꯥꯔꯚꯤꯁꯦꯁ ꯑꯃ ꯃꯥ ꯑꯣꯄꯟ ꯇꯧꯔꯛꯄꯀꯣ ꯑꯗꯨꯒ ꯔꯦꯁꯇꯨꯔꯦꯟꯒꯤ ꯑꯣꯏꯅꯗꯤ ꯁꯟꯗꯦ ꯀ꯭ꯂꯣꯖ ꯇꯧꯏꯀꯣ ꯕꯥ ꯂꯩꯇ꯭ꯔꯦ ꯋꯥꯎꯔꯦ 와. ꯆꯥꯃꯁ ꯌꯥꯝ ꯄꯦꯟꯗꯦ ꯈꯨꯠꯅ ꯆꯥꯒꯦ ꯕꯥ ꯗꯣꯂꯤ ꯃꯣꯃꯣꯁꯀꯤꯅꯤꯀꯣ ꯆꯧꯗ ꯆꯤꯀꯟ ꯍꯥꯞꯄ ꯀꯩꯕ ꯁꯤꯁꯦ ꯆꯤꯀꯟ ꯆꯧ ꯕꯥ 와. 와. 하웨이 고아오네 모모니까 와 레이트레 아이 깐데
Rồi, quay cho cái chồng rồi. Sisu Dolly Momos ke kaiनोने ꯆꯥꯅꯕ ꯑꯃꯈꯛꯅꯦ ꯃꯃꯤꯡ ꯍꯦꯛꯇ ꯀꯥꯎꯋꯦꯕ ꯅꯣꯏ ꯌꯥꯝ ꯂꯨ ꯂꯨꯅ ꯃꯃꯤꯡ ꯊꯣꯟꯖꯜꯂꯛꯑꯦꯕ ꯆꯦ ꯐꯥꯀꯠꯂꯒ ꯍꯨꯛ ꯄꯥꯟꯅꯈꯤꯗ꯭ꯔꯕꯦꯕ ꯂꯨꯅ ꯊꯣꯟꯒꯅꯣ ꯍꯥꯏꯕ ꯂꯋꯥꯏ ꯃꯆꯥꯒꯤꯁꯨ ꯈꯔ ꯈꯟꯕꯤꯌꯨ ꯀꯩꯗꯧꯔꯒꯦ ꯑꯣꯛ ꯊꯣꯡꯕꯗꯣ ꯍꯪꯒꯥꯝ ꯍꯥꯞꯄꯗꯤ ꯍꯥꯎꯕꯅꯦꯍꯦ ꯂꯣꯏꯔꯦ ꯑꯣꯛꯀ ꯍꯪꯒꯥꯝꯒ ꯊꯣꯡꯕ ꯀꯣ ꯂꯣꯏ ꯍꯥꯞꯆꯜꯂꯦ ꯑꯗꯨꯗꯤ ꯃꯃꯤꯡ ꯑꯃ ꯊꯣꯟꯖꯜꯂꯦ ꯑꯩ ꯈꯪꯗꯦꯕ ꯃꯍꯥꯎꯗꯨꯗꯅꯦ ꯑꯩꯅ ꯌꯦꯡꯗꯣꯏꯅꯦ ꯑꯣ ꯂꯩꯇ꯭ꯔꯦ ꯉꯥꯁꯨ ꯃꯥꯜꯂꯦ ꯀꯩꯅꯣꯁꯤꯕꯣ ꯑꯩ ꯈꯪꯗ꯭ꯔꯦ ꯕꯥ ꯂꯩꯇ꯭ꯔꯦ ꯍꯥꯎꯋꯦ ꯗꯣꯂꯤꯁ ꯃꯣꯃꯣꯁꯀꯤꯁꯨ ꯐꯖꯅ ꯍꯥꯎꯋꯦ ꯂꯩꯇ꯭ꯔꯦ ꯍꯥꯎꯅ ꯆꯥꯎ ꯔꯦꯁꯇꯨꯔꯦꯟꯒꯤꯅꯤꯀꯣ ꯍꯥꯎꯅ ꯆꯥꯎ ꯔꯦꯁꯇꯨꯔꯦꯟꯒꯤ ꯀꯤꯝꯕꯥꯝ ꯄꯥꯏꯕ꯭ꯔꯥ ꯀꯩꯅꯣ ꯈꯪꯗꯦ ꯔꯥꯎꯟ ꯇꯥꯕꯗꯨꯅꯦ ꯍꯥꯎꯋꯦ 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 ꯁꯣꯁꯀ ꯅꯝꯃ ꯆꯥꯗꯣꯏꯔꯣ ꯆꯥꯗꯕꯅꯤꯍꯦ ꯆꯨꯝꯕ ꯏꯀꯥꯏꯁꯦ ꯁꯩꯇꯣ ꯍꯥꯏꯕ ꯂꯋꯥꯏ ꯃꯆꯥꯁꯤ ꯇꯧꯔꯤꯁꯤ ꯌꯦꯡꯉꯨꯅꯦ ꯑꯁ ꯍꯩꯇꯗꯤ ꯆꯥꯔꯨꯅꯣ ꯇꯧꯔꯨꯅꯣ ꯀꯥꯏ ꯍꯥꯏꯔꯛꯇꯅꯀꯣ ꯆꯥꯔꯦ ꯍꯥꯎꯋꯦ ꯍꯥꯎꯅ ꯆꯥꯎ ꯔꯦꯁꯇꯨꯔꯦꯟꯒꯤꯗꯤ ꯈꯤꯇꯪ ꯁꯨꯃꯥꯏꯅ ꯑꯩꯈꯣꯏꯒꯤ ꯀꯩ ꯍꯥꯏꯇꯥꯔꯦ ꯐꯖꯩ ꯋꯥ ꯑꯌꯥꯏꯒꯦ ꯑꯗꯨꯝ ꯍꯥꯎꯋꯦ ꯕꯣ 감사합니다 감사합니다 네 나도 좋아해 와 어? 보라 한번 짜시면 보라 ꯌꯥꯝ ꯄꯤꯛꯑꯦ 보라 ꯃꯆꯥꯀꯣ ꯊꯣꯡꯁꯤꯅ ꯀꯤꯂꯤꯆꯅꯥ ꯂꯣꯏꯔꯦ ꯂꯥꯏꯗ꯭ꯔꯥ ꯃꯩꯇꯩꯒꯤ ꯐꯨꯠꯀꯤ ꯃꯃꯤꯡꯗꯤ ꯂꯥꯏꯗ꯭ꯔꯥ ꯕꯣꯔꯥ ꯀꯤꯂꯤꯆꯅꯥ ꯅꯠꯇ꯭ꯔꯥ ꯂꯨꯍꯜꯂꯦ ꯈꯪꯗꯦ ꯌꯥꯝ ꯂꯨꯏ ꯃꯃꯤꯡꯁꯤꯡꯁꯦ ꯑꯩ ꯍꯥꯏꯕ ꯑꯝꯇ ꯍꯩꯇꯦ ꯃꯍꯥꯎꯇꯅꯦ ꯑꯩꯅ ꯈꯪꯉꯤꯕ ꯆꯥꯃꯁꯤꯐꯥꯎ ꯐꯖꯅ ꯄꯥꯏ ꯍꯩꯇꯦ ꯍꯥꯎꯋꯦ 와 우묵 네 와 하와이 버터브라 하와이 ꯕꯦꯂꯦꯟꯗꯦꯗ ꯕꯦꯂꯦꯟ ꯍꯥꯏꯕ ꯍꯩꯇꯦ ꯑꯩꯈꯣꯏ ꯍꯩꯅꯗꯕ ꯍꯥꯏꯇꯥꯔꯦ ꯕꯦꯂꯦꯟꯇꯥꯏꯟ ꯗꯦ ꯀꯃꯥꯏꯅ ꯇꯧꯈꯤꯒꯦ
ꯃꯌꯥꯝ ꯕ꯭ꯂꯦꯟꯗꯗꯤ ꯀꯃꯥꯏꯅ ꯇꯧꯈꯤꯒꯦ ꯍꯥꯏꯕꯗꯤ ꯑꯆꯥꯄꯣꯠ ꯆꯥꯈꯤꯕ꯭ꯔꯥ ꯑꯗꯒꯤ ꯀꯣꯏ ꯆꯠꯈꯤꯕ꯭ꯔꯥ ꯍꯥꯏꯕꯅꯤꯀꯣ ꯀꯃꯥꯏꯅ ꯇꯧꯈꯤꯒꯦ ꯍꯥꯏꯕꯗꯤ ꯍꯥꯎꯋꯦ ꯁꯤꯁꯤꯅ ꯀꯩꯅꯣꯅꯦ ꯗꯣꯂꯤ ꯃꯣꯃꯣꯁꯀꯤ ꯀꯣ ꯉꯥꯛꯇ ꯅꯤꯡꯁꯤꯡꯒꯦ ꯆꯤꯛꯀꯟ ꯆꯤꯜꯂꯤ ꯌꯦꯁ ꯍꯥꯎꯋꯦ ꯆꯥꯛ ꯈꯤꯇꯪ ꯆꯥꯔꯗꯤ ꯍꯥꯎꯗꯧ ꯃꯥꯜꯂꯦ ꯋꯥ ꯂꯩꯇ꯭ꯔꯦ ꯀꯩꯅꯣ ꯁꯤꯕꯣ ꯆꯥꯎꯋꯦ ꯁꯤ ꯆꯥꯒꯦ ꯁꯤ ꯍꯥꯎꯗꯧ ꯃꯥꯜꯂꯦ ꯃꯅꯝ ꯌꯥꯝ ꯅꯨꯡꯁꯤ ꯍꯥꯎꯋꯦ ꯕꯥ ꯍꯥꯎꯋꯦ ꯍꯥꯎꯋꯦ ꯁꯤ ꯇꯁꯦꯡꯅ ꯍꯥꯎꯋꯦ ꯑꯩ ꯆꯥꯖꯔꯤꯁꯦ ꯇꯤꯀꯦ ꯔꯦꯁꯇꯨꯔꯦꯟ ꯀꯣ ꯇꯤꯀꯦ ꯔꯦꯁꯇꯨꯔꯦꯟꯒꯤꯅꯦ ꯀꯥꯎ ꯆꯥꯗꯦ ꯍꯥꯎꯋꯦ ꯆꯥꯛꯀ ꯑꯣꯛꯀ ꯌꯦꯜꯂ ꯑꯣꯛꯀꯣ ꯆꯤꯛꯀꯟ ꯐ꯭ꯔꯥꯏ ꯔꯥꯏꯁ ꯍꯥꯏꯕꯁꯤꯅ ꯑꯃꯨꯛ ꯄꯣꯛ ꯐ꯭ꯔꯥꯏ ꯔꯥꯏꯁ ꯍꯥꯏꯖꯕ ꯑꯩ ꯈꯪꯗꯦ ꯍꯥꯏꯕ ꯃꯃꯤꯡꯁꯦ ꯌꯥꯝ ꯃꯟꯒ꯭ꯔꯦ ꯍꯥꯏꯕ ꯌꯦꯡꯉꯨꯅꯦ ꯑꯩꯉꯣꯟ ꯃꯌꯥꯝ ꯃꯃꯤꯡ ꯕꯣꯔꯥ ꯀꯤꯂꯤꯆꯥ ꯁꯤꯒꯨꯝꯕꯗꯤ ꯂꯣꯏ ꯈꯪꯉꯦ ꯃꯣꯃꯣ ꯑꯗꯨ ꯑꯣꯛꯅꯦ ꯉꯥꯏꯈꯣ ꯁꯤꯝꯇ ꯂꯣꯏꯒꯦ ꯍꯥꯎꯋꯦ ꯐꯖꯅ ꯍꯥꯎꯋꯦ ꯁꯤꯗꯤ ꯋꯥ ꯃꯅꯝ ꯈꯨꯅꯨꯡꯁꯤꯝꯅꯦ ꯍꯥꯎꯋꯦ ꯕꯥ ꯂꯩꯇ꯭ꯔꯦ ꯐꯖ ꯊꯣꯛꯄꯁꯦ ꯌꯥꯝ ꯋꯥꯏ ꯀꯣ ꯆꯤꯟꯖꯜꯂꯒ ꯂꯩꯕꯅ ꯐꯩ ꯐꯖ ꯊꯣꯔꯛꯄꯁꯤꯗꯤꯀꯣ ꯃꯤꯅ ꯇꯣꯏꯅ ꯌꯦꯡꯉꯛꯑꯦ ꯃꯤꯅ ꯇꯣꯏꯅ ꯄꯥꯝꯁꯤꯜꯂꯛꯑꯦ ꯌꯥꯝ ꯋꯥꯈ꯭ꯔ ꯄꯣꯠꯅꯤꯀꯣ ꯐꯖꯕ ꯍꯥꯏꯁꯦ What's that? Sit here. Hi meow. Hi meow. Kakaga, masa tubiga. Masak tuiga. Yela kan tolo. Hawe. Hawaii. Chage ba. Changi ya. Why? How to male. Se. Kaka. Oh. Marunga sak kasaye. Kaya no? Marunga sak sare. TK Restaurant. Ay tasengnomaki TK Restaurant ꯌꯥꯝ ꯉꯥꯎꯖꯩꯔꯦ ꯀꯩꯒꯤꯅꯣ ꯈꯪꯗ꯭ꯔꯦ ꯁꯣꯏꯕꯨꯝ ꯌꯥꯝ ꯍꯥꯞꯄꯩꯔ ꯈꯪꯗ꯭ꯔꯦ ꯁꯣꯏꯕꯨꯝꯗꯩꯗꯤ ꯉꯥꯎꯋꯦꯕꯀꯣ ꯑꯗꯨꯅ ꯍꯥꯎꯋꯦ ꯑꯔꯕꯥꯟ ꯇꯦꯛ ꯑꯥꯎꯠꯀꯤꯅꯤꯀꯣ ꯑꯩ ꯍꯧꯖꯤꯛ ꯆꯥꯗꯣꯏꯁꯦ ꯋꯥꯎ ꯁ꯭ꯃꯣꯛ ꯃꯅꯝ ꯋꯥꯎ ꯉꯥꯎꯋꯦ ꯁꯤꯗꯤ ꯕꯥ ꯆꯠꯁꯨꯕꯤ ꯁꯤ ꯇꯧꯔ ꯍꯥꯎꯋꯦ ꯍꯥꯏꯕ ꯃꯩꯁꯨꯠ ꯃꯅꯝ ꯅꯝꯃꯦ ꯁꯣꯔꯤ ꯉꯥꯏꯈꯣ ꯃꯩꯁꯨꯠ ꯃꯅꯝ ꯁꯣꯔꯤ ꯁ꯭ꯃꯣꯛ ꯃꯅꯝ ꯅꯝꯃꯦ ꯑꯩꯕꯨ ꯃꯤꯅ ꯎꯔꯀꯥꯟꯗ ꯑꯩꯕꯨ ꯂꯋꯥꯏ ꯃꯆꯥꯅꯦ ꯈꯟꯒꯅꯤ ꯍꯥꯏꯕ ꯁ꯭ꯃꯣꯛ ꯀꯣ ꯃꯩꯁꯨꯠ ꯅꯠꯇꯦ ꯁ꯭ꯃꯣꯛ ꯁꯦ Marunga sak sare. ꯑꯣꯀꯦ ꯆꯥꯅꯤꯡꯗ꯭ꯔꯗꯤ ꯇꯣ Kika.
Why? Later. Eh, and this one, I really like it. Lole. Wow, Nico. 其实是摸蹦呢。哇，好好吃的。哇，好啊。Maggie. Oh. Tungan mo, ngayon. So, I love bite talaga ako. Kasi kita. Oh. Ay, yung musan ba na? Minagahay na. Kuya, sa mura, di na sila yun eh. Pasaroy dam na yun, kuya ngawros ko. Dito na, hena musalan ba talaga. Why? Kaya ganahan mo tamda. Muri ngay, rasilay harap nila ko. Hena mura ko na, waba mo ina ba kuya kang. Si mo chacha ke ma'am. Tamas na sa tila log tok tayo. Ay, tita. Aswa. Chumai ka tawag ka, chumai thangam na ka lian man ba ko. Ay, te. Ako du mai jate. Mahawdana akhoi lawdoise ko. Hawe. Hawe. Hay ye. Cái làng thùng ấy răng. Hawe phải không? Phải chắc nó hay đấy. Có nghe gì này nó. Ủa chị tiệt. Hay hàng xuôi rồi. Wow. Malang ba ni ko? Malang ba hingi yo ko? Magi wife ti leigidre. Malang ba hingi yo ko? Malang ba je koi labada yamna chawbu laba ne ba du na. Sum sa lo no tham bai ta ko. Dara do apa ba thok da ka. Wings nè. Hawe. Mahawje. Khoi wingse khoi ke chana ta mari bi da yaw nei dana. Adugi ma chap tan phang. Hawe. Background gi khoi isai gum batha bane na dum kan biro ko. Kadi lange kadi khonge yense. Hawe bi ade. Malang bi rang tauri. Hawe. Wow. Hawe. Anh nhớ dịch trả lời xin á. Ganesh Restaurant gini. Hawe. Hawe. Hawe tawam de hawe. Ngawe hay ni hay ra dun ko. Chumai pa chik nam le but ma khok ti he ke simple ho ke cái gin ham ta maru chan chik ning bai ta le ko. Maru de ngawe mi le ko je. Hawe.
와, 하와, 하와. 시디 게임 몇 거잖아. 와, 하와, 하와. 와, 하와 em nào. Delicious restaurant gini kok. Dia cat persawe nih ya. Hawa. Hawa. ꯑꯗꯨꯒ ꯑꯩꯅ ꯍꯧꯖꯤꯛ ꯆꯥꯖꯗꯣꯏꯁꯦ ꯄꯦꯞꯁ ꯔꯦꯁꯇꯨꯔꯦꯟꯒꯤ ꯀꯩꯅꯣꯅꯦ ꯑꯥꯏꯇꯦꯝ ꯑꯅꯤꯈꯛꯇꯅꯦ ꯑꯩ ꯑꯗꯨꯝ ꯆꯥꯖꯔꯛꯀꯦ ꯃꯌꯥꯝ ꯃꯌꯥꯝ ꯑꯗꯨꯝ ꯌꯦꯡꯕꯤꯌꯣ ꯇꯦꯟꯌꯣꯠꯄꯤꯌꯣ ꯍꯣꯏ chicken fried rice ꯆꯥꯛꯀ ꯌꯦꯡꯒ ꯉꯧꯕꯅꯦ ꯀꯩ ꯈꯛꯕ ꯑꯩ ꯈꯪꯗꯦ ꯍꯥꯎꯋꯦ 와 ꯂꯩꯇ꯭ꯔꯦ ꯁꯤꯁꯤꯅ ꯃꯣꯏꯒꯤ ꯄꯦꯞꯁ ꯔꯦꯁꯇꯨꯔꯦꯟꯒꯤ ꯌꯥꯝ ꯏꯁꯄꯦꯁꯦꯜ ꯑꯣꯏꯕ ꯄꯣꯠꯅꯦ ꯌꯥꯝ ꯍꯥꯎꯕ ꯍꯥꯏꯇꯥꯔꯦꯀꯣ ꯑꯩꯅ ꯁꯤ ꯍꯥꯞꯄꯤꯔꯛꯑꯣꯅ ꯍꯥꯞꯍꯜꯂꯛꯄꯅꯦ ꯃꯌꯥꯝꯁꯨ ꯆꯥꯔꯒ ꯌꯦꯡꯕꯤꯌꯣ ꯃꯍꯥꯎ ꯑꯝꯇꯪ ꯌꯦꯡꯕꯤꯌꯣ ꯍꯥꯎꯋꯦ 와우 와 ꯍꯥꯎꯋꯦ ꯃꯌꯥꯝꯁꯨ ꯑꯣꯔꯗꯔ ꯇꯧꯔꯒ ꯑꯝꯇ ꯆꯥꯕꯤꯌꯣ ꯀꯌꯥꯃꯨꯛ ꯍꯥꯎꯒꯦ ꯌꯦꯡꯕꯤꯌꯣ ꯈꯪꯉꯕ ꯑꯗꯨꯒ ꯃꯌꯥꯝ ꯑꯔꯣꯏꯕꯗ ꯆꯥꯖꯗꯣꯏꯁꯤꯅ ꯖꯦ ꯒꯅꯦꯁ ꯔꯦꯁꯇꯨꯔꯦꯟꯒꯤ ꯑꯥꯏꯇꯦꯝ ꯑꯍꯨꯝ ꯈꯛꯇꯅꯦ ꯌꯥꯝ ꯍꯥꯎꯗꯧ ꯃꯥꯜꯂꯦ ꯁꯤꯁꯨ ꯀꯣꯕꯤꯒ ꯍꯪꯒꯥꯝ ꯃꯨꯂꯥꯒ ꯑꯣꯏ ꯃꯥꯜꯂꯦ ꯅꯠꯇꯦ ꯒꯖꯔꯔꯣ ꯃꯥꯜꯂꯦ ꯖꯦ ꯒꯅꯦꯁ ꯔꯦꯁꯇꯨꯔꯦꯟꯒꯤ ꯁꯤꯃꯗꯤ ꯐꯖꯔꯦꯍꯦ ꯍꯥꯎꯋꯦ ꯃꯣꯃꯣꯅꯤ ꯃꯣꯃꯣꯗ ꯊꯣꯡ ꯊꯣꯛꯄ ꯍꯥꯏꯇꯥꯔꯦꯀꯣ ꯃꯃꯤꯡꯗꯤ ꯀꯥꯎꯈ꯭ꯔꯦ ꯁꯤꯁꯨ 와 오 마이 갓 와 주말에 뭐뭐도 주말에 통조어 좋은 곳이야 제가네스키 너무 하워 ꯑꯗꯨꯒ ꯉꯁꯤꯒꯤꯗꯃꯛꯇꯗꯤ ꯀꯥꯏꯅꯅꯕ ꯌꯥꯊꯪ ꯅꯤꯖꯕꯒ ꯂꯣꯏꯅꯅ ꯂꯩꯀꯥꯕꯤ ꯈꯨꯃꯟ ꯅꯥꯏꯀꯣꯝꯂꯣꯅ ꯑꯃꯨꯛꯀꯁꯨ ꯍꯟꯅ ꯈꯨꯔꯨꯝꯖꯔꯤ